ꯊꯥꯏꯅ ꯃꯃꯥꯡꯉꯩꯗ ꯒꯪꯒꯥꯅꯒꯔ ꯀꯧꯕ ꯈꯨꯡꯒꯪ ꯑꯃꯗ ꯍꯔꯤꯌꯥ ꯀꯧꯕ ꯉꯥ ꯐꯥꯕꯅ ꯁꯤꯟꯐꯝ ꯑꯣꯏꯖꯕ ꯅꯨꯄꯥ ꯑꯃ ꯂꯩꯔꯝꯃꯤ꯫ ꯍꯔꯤꯌꯥ ꯄꯨꯛꯆꯦꯜ ꯌꯥꯝꯅ ꯆꯝꯃꯤ꯫ ꯍꯥꯏꯅꯤꯡꯕ ꯐꯣꯡꯗꯣꯛꯅꯤꯡꯕ ꯋꯥꯐꯝ, ꯄꯨꯛꯅꯤꯡꯗ ꯂꯧꯊꯨꯞ ꯂꯧꯀꯣꯏ ꯂꯩꯇꯕ, ꯗꯣꯡ ꯗꯣꯡ ꯍꯦꯛꯇ ꯍꯥꯏꯕ ꯃꯤꯗꯥꯅꯤ꯫ ꯑꯗꯨꯒ ꯃꯍꯥꯛꯀꯤ ꯅꯨꯄꯤ ꯇꯥꯔꯥ ꯌꯥꯝꯅ ꯃꯁꯛ ꯃꯇꯧ ꯐꯖꯕꯤ, ꯋꯥꯐꯝ ꯈꯨꯗꯤꯡ ꯋꯥꯈꯜ ꯈꯟꯊꯔꯒ ꯇꯨꯡ ꯃꯥꯡ ꯌꯦꯡꯅ ꯆꯠꯆꯕꯤ, ꯂꯧꯁꯤꯡ ꯂꯩꯕꯤ ꯅꯨꯄꯤ ꯑꯃꯅꯤ꯫ ꯏꯃꯨꯡ ꯑꯗꯨ ꯊꯣꯏꯗꯣꯛꯅ ꯁꯦꯜ ꯂꯩꯖꯕ ꯀꯥꯗꯤ ꯅꯠꯆꯗ꯭ꯔꯕꯁꯨ, ꯇꯥꯔꯥꯒꯨꯝꯕꯤ ꯅꯨꯄꯤ ꯑꯃ ꯂꯩꯕꯅ ꯌꯥꯝꯅ ꯆꯦꯛꯁꯤꯟꯅ, ꯑꯔꯩꯕ ꯈꯔꯅ ꯄꯦꯟꯊꯣꯛꯅ ꯅꯨꯡꯉꯥꯏꯅ ꯄꯥꯜꯂꯝꯃꯤ꯫ ꯈꯨꯡꯒꯪ ꯑꯗꯨ ꯑꯆꯧꯕ ꯇꯨꯔꯦꯜꯒꯤ ꯇꯣꯔꯕꯥꯟꯗ ꯇꯥꯕ ꯂꯝꯗꯝ ꯑꯃ ꯑꯣꯏꯕꯅ, ꯏꯃꯨꯡ ꯑꯌꯥꯝꯕ ꯉꯥ ꯐꯥꯕ ꯍꯥꯏꯕꯁꯤꯅ ꯃꯈꯣꯏꯒꯤ ꯁꯤꯟꯐꯝ ꯑꯣꯏꯖꯔꯝꯃꯤ꯫ ꯍꯔꯤꯌꯥ ꯅꯣꯡ ꯉꯥꯟꯕꯗꯒꯤ ꯃꯍꯥꯛꯀꯤ ꯌꯨꯝꯊꯪꯅꯕꯗ ꯂꯩꯕ ꯃꯍꯥꯛꯀꯤ ꯃꯔꯨꯞ ꯃꯨꯁꯨ ꯍꯥꯏꯕ ꯅꯨꯄꯥ ꯑꯃꯒ ꯅꯨꯃꯤꯠ ꯈꯨꯗꯤꯡ ꯇꯨꯔꯦꯜꯗ ꯏꯟ ꯍꯨꯟꯗꯨꯅ ꯉꯥ ꯐꯥꯕ ꯆꯠꯂꯝꯃꯤ꯫ ꯃꯈꯣꯏꯅ ꯐꯥꯔꯛꯂꯕ ꯉꯥꯁꯤꯡ ꯅꯨꯃꯤꯗꯥꯡ ꯋꯥꯏꯔꯝ ꯈꯨꯗꯤꯡ ꯀꯩꯊꯦꯜꯗ ꯌꯣꯟꯗꯨꯅ ꯏꯃꯨꯡꯒꯤ ꯂꯩꯇ ꯂꯥꯏꯔ ꯀꯣꯛꯅꯔꯝꯃꯤ꯫ ꯅꯣꯡꯃꯗꯤ ꯑꯁꯨꯝ ꯊꯣꯛꯑꯣ ꯍꯥꯏꯅ ꯇꯝꯈ꯭ꯔ ꯃꯥꯜꯂꯦ꯫ ꯍꯔꯤꯌꯥꯗꯨ ꯉꯥ ꯑꯃꯠꯇ ꯐꯥꯕ ꯉꯝꯗ꯭ꯔꯦ꯫ ꯑꯗꯨꯅ ꯃꯆꯤꯟꯗ ꯁꯣꯜꯂꯤ, "ꯍꯦ ꯁꯦꯝꯕꯤꯕ ꯃꯄꯨ, ꯅꯅꯥꯏꯕꯨ ꯉꯥ ꯑꯃꯠꯇ ꯑꯣꯏꯔꯕꯁꯨ ꯐꯥꯍꯟꯕꯤꯌꯨ ꯀꯩꯗꯧꯕꯒꯦ? ꯂꯦꯞꯇꯅ ꯏꯟ ꯍꯨꯟꯕꯗ ꯄꯥꯝꯕꯣꯝ ꯅꯥꯝꯃꯁꯤ ꯋꯥꯕꯅ ꯇꯠꯀꯗꯧꯔꯦ꯫" ꯑꯁꯨꯝꯅ ꯃꯨꯔꯨꯝ ꯃꯨꯔꯨꯝ ꯁꯣꯜꯂꯤꯉꯩꯗ ꯃꯨꯁꯨꯅ ꯈꯔ ꯂꯥꯞꯇꯛꯅ ꯂꯥꯎꯔꯛꯂꯝꯃꯤ, "ꯍꯣ ꯏꯇꯥꯎ, ꯃꯇꯝꯁꯤ ꯊꯦꯡꯂꯦ, ꯂꯣꯏꯁꯤꯟꯅꯕ ꯇꯧꯔꯁꯤ꯫ ꯀꯩꯊꯦꯜꯗꯁꯨ ꯃꯤꯅ ꯆꯤꯛꯅ ꯆꯥꯏꯅꯕ ꯉꯝꯂꯝꯂꯔꯣꯏ꯫ ꯑꯩꯗꯤ ꯀꯥꯅꯤꯡꯂꯦ꯫" ꯍꯔꯤꯌꯥꯁꯨ ꯇꯨꯁꯣꯟꯅ ꯈꯨꯝꯃꯤ, "ꯍꯣ ꯏꯇꯥꯎ, ꯅꯍꯥꯛ ꯀꯥꯕꯤꯔꯝꯂꯣ꯫ ꯑꯩꯗꯤ ꯉꯥ ꯑꯃꯠꯇ ꯑꯣꯏꯔꯕꯁꯨ ꯐꯥꯔꯛꯈꯤꯒꯦ꯫ ꯉꯁꯤꯁꯤꯕꯨ ꯀꯔꯤ ꯂꯥꯏꯅ ꯄꯨꯕꯅꯣ? ꯑꯩꯕꯨ ꯉꯥ ꯑꯃꯠꯇ ꯐꯥꯗꯦ ꯍꯥꯏ ꯋꯥꯅꯤ꯫" "ꯑꯣ ꯏꯇꯥꯎ ꯍꯔꯤꯌꯥ, ꯅꯍꯥꯛꯀꯤ ꯉꯥ ꯁꯔꯨꯛꯇꯣ ꯑꯩꯉꯣꯟꯗꯒꯤ ꯈꯥꯏꯕꯤꯔꯒꯦ꯫ ꯆꯠꯂꯁꯤ ꯍꯥꯏꯕ꯫" "ꯏꯇꯥꯎ ꯃꯨꯁꯨ, ꯅꯍꯥꯛ ꯍꯥꯟꯅ ꯂꯦꯡꯕꯤꯔꯝꯂꯣ꯫" ꯍꯔꯤꯌꯥꯒꯤ ꯃꯇꯧ ꯑꯗꯨꯗ ꯃꯨꯁꯨ ꯈꯥꯝꯕ ꯌꯥꯔꯔꯣꯏ ꯈꯪꯂꯗꯨꯅ, "ꯐꯔꯦ, ꯐꯔꯦ, ꯏꯇꯥꯎ, ꯑꯗꯨꯗꯤ ꯑꯩ ꯍꯥꯜꯂꯝꯂꯒꯦ꯫ ꯅꯍꯥꯛꯁꯨ ꯌꯥꯝꯅ ꯊꯨꯅ ꯂꯥꯛꯅꯅꯕ ꯍꯣꯠꯅꯕꯤꯔꯣ꯫ ꯑꯗꯨꯒꯅꯦ, ꯏꯇꯥꯎ, ꯅꯇꯣꯝꯇ ꯉꯥꯏꯍꯧꯔꯕ ꯀꯥꯟꯗ ꯑꯋꯥꯡ ꯄꯥꯡꯅꯗꯤ ꯆꯪꯁꯤꯜꯂꯨꯅꯨꯀꯣ꯫ ꯑꯋꯥꯡꯂꯣꯝꯗ ꯂꯩꯔꯤꯕ ꯎꯃꯪꯗꯣ ꯑꯀꯤ ꯑꯈꯪ ꯊꯦꯡꯅꯕ ꯌꯥꯝꯅ ꯌꯥꯎꯏ ꯍꯥꯏꯅꯕ ꯑꯩꯅ ꯇꯥꯈꯤꯕ ꯂꯩ꯫" ꯋꯥꯐꯝꯁꯤ ꯍꯥꯏꯔꯝꯂꯒ ꯃꯨꯁꯨ ꯃꯇꯣꯝꯇ ꯆꯠꯈꯤ꯫ ꯍꯔꯤꯌꯥ ꯋꯥꯈꯜ ꯋꯥꯅ ꯑꯗꯨꯃꯛ ꯏꯟ ꯍꯨꯟꯕ ꯂꯦꯞꯇꯦ꯫ ꯁꯥꯎꯅꯤꯡꯕꯁꯨ ꯄꯣꯛꯂꯝꯃꯤ꯫ ꯃꯇꯣꯝꯇ ꯁꯣꯜꯂꯤ꯫ "ꯉꯁꯤꯅꯦ, ꯈꯣꯏꯗꯧ ꯁꯨꯝ ꯁꯥꯎꯒꯠꯂꯛꯇꯅ ꯑꯩꯒꯤ ꯏꯟꯒꯥꯁꯦ ꯄꯗ꯭ꯔꯠ ꯄꯗ꯭ꯔꯠ ꯍꯦꯛ ꯁꯦꯒꯥꯏꯔꯒ ꯇꯨꯔꯦꯜꯁꯤꯗ ꯍꯦꯛ ꯅꯝꯁꯤꯟꯕꯕꯨ꯫" ꯃꯇꯣꯝꯇ ꯁꯥꯎꯔꯤꯉꯩ ꯑꯃꯨꯛꯁꯨ ꯋꯥꯐꯝ ꯑꯃ ꯅꯤꯡꯁꯤꯡꯂꯛꯂꯝꯃꯤ꯫ "ꯃꯨꯁꯨꯅ ꯆꯠꯂꯝꯗꯥꯏꯗ ꯑꯋꯥꯡ ꯄꯥꯡꯅ ꯆꯠꯀꯅꯨ ꯍꯥꯏꯔꯝꯂꯤꯕꯁꯤꯅ ꯀꯔꯤ ꯂꯩꯕꯖꯥꯠꯅꯣ? ꯑꯃꯨꯛꯇꯕꯨ ꯆꯪꯂꯒ ꯌꯦꯡꯒꯦꯗ꯫ ꯅꯨꯄꯥ ꯃꯆꯥꯅꯤ, ꯁꯤꯔꯒꯁꯤ ꯆꯪꯂꯒ ꯆꯪ꯫ ꯀꯔꯤꯒꯨꯝꯕ ꯂꯥꯏꯕꯛ ꯐꯗꯅ ꯂꯥꯏꯔꯦꯝꯕꯤꯒ ꯊꯦꯡꯅꯔꯕꯁꯨ ꯂꯥꯏꯔꯕ ꯀꯣꯛꯆꯒꯦ ꯍꯥꯏꯗꯅ ꯗꯟꯗꯕꯣꯠ ꯄ꯭ꯔꯅꯥꯝ ꯇꯧꯔꯒ ꯂꯣꯏꯔꯦ꯫" ꯃꯁꯤ ꯍꯥꯏꯗꯨꯅ ꯃꯇꯣꯝꯇ ꯅꯣꯛꯆꯩ꯫ ꯃꯁꯤꯅꯤ ꯇꯥꯏꯕꯪꯒꯤ ꯆꯠꯅꯕꯤ꯫ ꯌꯦꯡꯂꯨꯅꯨ ꯍꯥꯏꯔꯒ ꯌꯦꯡꯅꯤꯡꯕ, ꯍꯥꯏꯗꯣꯛꯀꯅꯨ ꯍꯥꯏꯔꯒ ꯍꯥꯏꯗꯣꯛꯅꯤꯡꯕ꯫ ꯋꯥꯔꯤ ꯇꯥꯕꯤꯔꯤꯕꯁꯤꯡꯒꯤ ꯃꯔꯛꯇꯁꯨ ꯑꯃ ꯑꯅꯤꯗꯤ ꯁꯣꯏꯗꯅ ꯌꯥꯎꯕꯤꯔꯝꯒꯅꯤ꯫ ꯋꯥꯔꯤ ꯂꯤꯖꯔꯤꯕ ꯑꯩꯍꯥꯛ ꯏꯁꯥꯃꯛꯁꯨꯅꯤ꯫ ꯑꯁꯨꯝꯅ ꯍꯔꯤꯌꯥꯅ ꯃꯁꯥꯒꯤ ꯏꯟ ꯁꯨꯗꯣꯛ ꯆꯥꯝꯊꯣꯛꯂꯕ ꯃꯇꯨꯡꯗ, ꯑꯋꯥꯡ ꯄꯥꯡꯅ ꯂꯩꯔꯤꯕ ꯎꯃꯪ ꯇꯥꯕ ꯂꯝꯕꯦꯜꯗ ꯑꯁꯨꯝ ꯑꯁꯨꯝ ꯂꯦꯞꯇꯅ ꯆꯪꯁꯤꯜꯂꯤ꯫ ꯃꯍꯥꯛꯅ ꯑꯋꯥꯡ ꯄꯥꯡꯅ, ꯍꯥꯏꯕꯗꯤ ꯇꯨꯔꯦꯜꯗ ꯉꯥ ꯐꯥꯔꯤꯕ ꯃꯐꯝꯗꯒꯤ ꯈꯔ ꯂꯥꯞꯇꯛ ꯆꯪꯁꯤꯜꯂꯕ ꯃꯇꯨꯡꯗ, ꯑꯆꯧꯕ ꯎꯄꯥꯜ ꯀꯌꯥꯅ ꯍꯧꯕ ꯎꯔꯛꯂꯝꯃꯤ꯫ ꯎꯄꯥꯜꯁꯤꯡ ꯑꯗꯨꯗꯒꯤ ꯁꯤꯠꯂꯛꯄ ꯅꯥꯃꯤꯕ ꯃꯥꯜꯌꯥ ꯅꯨꯡꯁꯤꯠꯅ ꯌꯩꯕꯗ ꯃꯁꯥꯗ ꯍꯥꯏꯅꯤꯡꯕ ꯐꯥꯎꯔꯝꯃꯤ ꯑꯃꯗꯤ ꯆꯣꯛꯊꯕ ꯄꯨꯝꯅꯃꯛ ꯐꯈꯤꯔꯝꯃꯤ꯫ ꯃꯊꯟꯇ ꯍꯥꯏꯖꯩ, "ꯅꯣꯡꯃ ꯐꯥꯗꯣꯛ ꯑꯁꯨꯃꯥꯏꯅ ꯄ꯭ꯔꯀꯤꯇꯤꯒꯤ ꯑꯏꯪꯕ ꯅꯨꯡꯁꯤꯠꯅ ꯌꯩꯕꯗ ꯍꯛꯆꯥꯡꯁꯤ ꯑꯅꯥ ꯑꯌꯦꯛꯀ ꯑꯃꯠꯇ ꯂꯩꯔꯣꯏꯗꯕꯒꯨꯝ ꯃꯈꯜꯂꯤꯗꯣ꯫ ꯉꯥꯏꯍꯥꯛꯇꯕꯨ ꯐꯝꯊꯒꯦꯗ ꯎꯖꯥꯎ ꯑꯁꯤꯒꯤ ꯃꯈꯣꯡꯗ꯫" ꯑꯁꯨꯝꯅ ꯍꯥꯏꯗꯨꯅ ꯐꯝꯊꯔꯝꯃꯤ꯫ ꯃꯤꯠꯀꯨꯞ ꯑꯗꯨꯗ ꯅꯨꯄꯤ ꯑꯃꯒꯤ ꯈꯣꯟꯖꯦꯜꯅ ꯀꯧꯔꯛꯂꯝꯃꯤ꯫ "ꯇꯥꯔꯤꯕ꯭ꯔꯣ ꯅꯍꯥꯛꯄꯣ? ꯋꯥ ꯑꯃꯠꯇ ꯍꯥꯏꯖꯒꯦ꯫" ꯈꯣꯟꯖꯦꯜꯗꯨ ꯇꯥꯕꯗ ꯍꯔꯤꯌꯥ ꯈꯪꯄ꯭ꯔꯦꯛ ꯈꯪꯅ ꯆꯣꯡꯈꯠꯂꯦ꯫ ꯃꯁꯥ ꯄꯨꯝꯕ ꯊꯛ ꯊꯛ ꯅꯤꯛꯂꯝꯃꯤ꯫ "ꯅꯨꯄꯥꯅꯕꯨ ꯑꯗꯨꯛ ꯄꯥꯡꯗꯕ! ꯑꯩꯒꯤ ꯋꯥꯐꯝ ꯑꯁꯤꯅ ꯅꯉꯣꯟꯗ ꯀꯔꯤ ꯇꯧꯔꯕꯒꯦ? ꯉꯥꯍꯤꯡ ꯃꯅꯝ ꯅꯝꯕ ꯅꯪꯕꯣ?" ꯍꯔꯤꯌꯥ ꯌꯥꯝꯅ ꯀꯤꯔꯕꯁꯨ ꯉꯥꯍꯤꯡ ꯃꯅꯝ ꯅꯝꯕ ꯀꯥꯏꯗꯅ ꯀꯔꯦꯝ ꯀꯊꯥꯏꯅꯕꯒꯨꯝ ꯍꯥꯏꯔꯤꯕ ꯋꯥꯐꯝ ꯑꯗꯨꯗ ꯃꯁꯥꯗ ꯊꯧꯅꯥ ꯑꯃ ꯂꯥꯛꯂꯝꯃꯤ꯫ ꯃꯊꯃꯣꯏꯗ ꯈꯜꯂꯤ, "ꯑꯩꯕꯨ ꯉꯥꯃꯤ ꯀꯥꯏꯅ ꯊꯑꯣꯏ ꯎꯁꯤꯠꯇꯕ? ꯐꯩ, ꯑꯗꯨꯕꯨꯗꯤ ꯈꯪꯒꯅꯤꯗꯅ꯫ ꯂꯩꯔꯝꯃꯨ ꯅꯍꯥꯛ!" ꯃꯁꯤ ꯍꯥꯏꯗꯨꯅ ꯈꯣꯟꯖꯦꯜꯗꯨ ꯂꯥꯛꯄ ꯃꯥꯏꯀꯩ ꯑꯗꯣꯝꯗ ꯂꯩꯗꯨꯅ ꯊꯤꯕ ꯍꯧꯔꯛꯂꯝꯃꯤ꯫ ꯑꯗꯨꯕꯨ ꯐꯪꯂꯝꯗꯦ꯫ ꯃꯤꯀꯨꯞ ꯈꯔ ꯂꯩꯔꯒ ꯈꯣꯟꯖꯦꯜꯗꯨꯅ ꯑꯃꯨꯛ ꯍꯥꯏꯔꯛꯈꯤ, "ꯉꯥꯍꯤꯡ ꯃꯅꯝ ꯅꯝꯕꯗ ꯅꯠꯇꯦ, ꯅꯃꯥꯏꯁꯨ ꯌꯥꯝꯅ ꯊꯛꯏ꯫ ꯅꯅꯥꯛꯇ ꯂꯩꯔꯤꯕ ꯑꯩꯕꯨ ꯍꯧꯖꯤꯛ ꯐꯥꯎꯕ ꯎꯗ꯭ꯔꯤꯅꯦ꯫ ꯑꯗꯨꯅꯅꯤ ꯅꯪꯅ ꯅꯨꯄꯥ ꯊꯣꯛꯇ꯭ꯔꯤꯕꯗꯣ꯫" ꯍꯔꯤꯌꯥ ꯍꯟꯗꯛꯇꯤ ꯁꯥꯎꯅ ꯍꯥꯏꯔꯛꯈꯤ, "ꯅꯍꯥꯛꯄꯨ ꯚꯨꯠ ꯄ꯭ꯔꯦꯠ ꯀꯥꯏꯗꯨꯔꯣ? ꯈꯣꯟꯖꯦꯜ ꯇꯃꯛ ꯇꯥꯏ, ꯅꯁꯛꯇꯤ ꯎꯠꯇꯅ ꯑꯩꯕꯨ ꯀꯔꯦꯝ ꯀꯊꯥꯏ ꯇꯧꯔꯤꯕ ꯅꯍꯥꯛꯄꯨ ꯀꯅꯥꯅꯣ ꯍꯥꯏꯌꯨ!" "ꯁꯣꯝꯗ ꯌꯦꯡꯂꯛꯎ, ꯑꯄꯪ꯫ ꯅꯍꯥꯛꯅ ꯐꯝꯂꯤꯕ ꯎꯖꯥꯎ ꯑꯗꯨꯒꯤ ꯅꯥꯀꯟꯗ ꯆꯐꯨ ꯑꯃ ꯎꯕ꯭ꯔꯥ? ꯌꯦꯡꯉꯨ꯫ ꯃꯗꯨꯁꯨ ꯎꯗ꯭ꯔꯤꯕꯔꯥ?" ꯍꯔꯤꯌꯥ ꯀꯣꯏꯂꯩ ꯂꯩꯗꯨꯅ ꯌꯦꯡꯉꯤ꯫ ꯍꯧꯖꯤꯛꯇꯗ ꯎꯔꯛꯂꯝꯃꯤ꯫ ꯌꯥꯝꯅ ꯐꯖꯈ꯭ꯔꯕ ꯀꯣꯔꯤ ꯆꯐꯨ ꯑꯃ꯫ ꯍꯥꯏꯔꯤꯕ ꯆꯐꯨ ꯑꯗꯨꯒꯤ ꯃꯈꯨꯝꯗ ꯁꯣ ꯑꯍꯨꯝ ꯂꯣꯟꯕꯁꯨ ꯎꯔꯝꯃꯤ꯫ ꯍꯔꯤꯌꯥꯅ ꯆꯐꯨꯗ ꯍꯥꯏꯔꯝꯃꯤ, "ꯑꯩꯅ ꯉꯁꯥꯏꯅ ꯎꯗꯦ ꯍꯥꯏꯗꯨꯅꯤꯅꯦ꯫ ꯆꯐꯨꯅꯕꯨ ꯇꯥꯏꯕꯪ ꯃꯤꯔꯣꯜꯗ ꯋꯥ ꯉꯥꯡꯂꯝꯒꯅꯤ ꯍꯥꯏꯕꯗꯤ ꯑꯩꯗꯤ ꯈꯪꯁꯨ ꯈꯪꯗꯅ꯫ ꯑꯇꯩ ꯂꯥꯏꯔꯤ, ꯆꯐꯨ, ꯅꯍꯥꯛꯄꯨ ꯀꯅꯥꯅꯣ? ꯐꯨꯡꯒꯥ ꯋꯥꯔꯤꯗ ꯌꯥꯎꯕ ꯍꯤꯡꯆꯥꯕ ꯌꯥꯎꯕ ꯆꯐꯨꯗꯨ ꯑꯣꯏꯔꯝꯗꯅ ꯇꯣꯛꯂꯔꯅꯤ꯫ ꯑꯩꯕꯨ ꯆꯠꯍꯧꯔꯁꯤꯔꯅꯦ?" ꯆꯐꯨꯅ ꯍꯥꯏꯔꯝꯃꯤ, "ꯀꯔꯤ ꯀꯔꯤꯅꯣ ꯅꯇꯣꯝꯇ ꯌꯥꯝꯅ ꯍꯥꯏꯔꯦ꯫ ꯇꯥꯕ ꯌꯥꯕ ꯋꯥꯐꯝꯗꯤ ꯑꯃꯠꯇꯁꯨ ꯌꯥꯎꯗꯦ꯫ ꯑꯩ ꯍꯥꯏꯒꯦ, ꯇꯥꯔꯣ꯫ ꯑꯩꯍꯥꯛ ꯍꯤꯡꯆꯥꯕ ꯌꯥꯎꯕ ꯆꯐꯨꯗꯨꯁꯨ ꯅꯠꯇꯦ꯫ ꯀꯔꯤꯒꯨꯝꯕ ꯑꯩꯒꯤ ꯑꯁꯣꯏꯕ ꯑꯃ ꯂꯩꯈꯤꯕꯅ ꯁ꯭ꯔꯥꯞ ꯐꯪꯂꯤꯕꯅꯤ꯫ ꯅꯍꯥꯛꯅ ꯑꯩꯕꯨ ꯑꯃꯨꯛꯇꯪ ꯄꯨꯟꯁꯤꯒꯤ ꯑꯔꯥꯟ ꯈꯨꯕꯝ ꯐꯪꯍꯟꯕꯤꯌꯨ꯫ ꯃꯗꯨꯝ ꯇꯧꯔꯕꯗꯤ ꯅꯍꯥꯛꯅ ꯑꯄꯥꯝꯕ ꯈꯨꯗꯤꯡ ꯑꯩꯅ ꯄꯤꯒꯅꯤ꯫" "ꯅꯪꯅ ꯍꯥꯏꯔꯤ ꯃꯈꯩ ꯊꯥꯖꯕ ꯌꯥꯕ ꯅꯠꯇꯦ꯫ ꯑꯩ ꯌꯧꯈ꯭ꯔꯒꯦ꯫" ꯃꯤꯠꯀꯨꯞ ꯑꯁꯤꯗ ꯆꯐꯨ ꯑꯗꯨ ꯅꯤꯡꯕ ꯀꯥꯏꯔꯗꯨꯅ ꯍꯤꯛꯅ ꯍꯤꯛꯅ ꯀꯞꯂꯛꯈꯤ꯫ ꯑꯗꯨꯒ ꯍꯥꯏꯔꯛꯂꯝꯃꯤ, "ꯃꯍꯥꯁꯣꯏ, ꯑꯩꯁꯤ ꯀꯅꯥꯅꯣ ꯍꯥꯏꯕ ꯍꯥꯏꯗꯣꯛꯄ ꯌꯥꯗꯕꯒꯤꯅꯤ꯫ ꯑꯩꯕꯨ ꯄꯨꯟꯁꯤ ꯆꯨꯞꯄ ꯆꯐꯨ ꯃꯅꯨꯡꯗ ꯑꯁꯨꯝ ꯂꯩꯒꯗꯕꯗꯒꯤ ꯑꯃꯨꯛꯇ ꯀꯟꯕꯤꯔꯝꯃꯨ ꯀꯩꯗꯧꯕꯒꯦ?" ꯑꯁꯨꯝ ꯍꯥꯏꯅ ꯍꯥꯏꯔꯛꯈꯤ꯫ ꯅꯨꯄꯤꯒꯤ ꯈꯣꯟꯖꯦꯜꯗ ꯆꯐꯨꯗꯨꯅ ꯍꯤꯛꯅ ꯍꯤꯛꯅ ꯀꯞꯄ ꯈꯣꯟꯖꯦꯜ ꯇꯥꯔꯨꯕꯗ ꯍꯔꯤꯌꯥ ꯃꯊꯃꯣꯏꯗ ꯊꯨꯛ ꯂꯥꯎꯕ ꯐꯥꯎꯔꯝꯃꯤ꯫ ꯑꯃꯨꯛꯇꯪꯗꯤ ꯃꯍꯥꯛꯀꯤ ꯃꯇꯦꯡ ꯄꯥꯡꯂꯒ ꯌꯦꯡꯂꯒꯦ ꯍꯥꯏꯅ ꯈꯟꯕ ꯍꯧꯔꯛꯈꯤ꯫ ꯑꯗꯨꯅ ꯍꯥꯏꯔꯛꯂꯝꯃꯤ, "ꯍꯦ ꯃꯤꯇ꯭ꯔꯪꯒꯤ ꯆꯐꯨ, ꯅꯍꯥꯛꯅ ꯑꯩꯕꯨ ꯀꯔꯤ ꯃꯇꯦꯡ ꯄꯥꯡꯕꯤꯌꯨ ꯍꯥꯏꯕꯅꯣ?" "ꯑꯩꯍꯥꯛꯀꯤ ꯃꯤꯡ ꯍꯔꯤꯌꯥ ꯀꯧꯖꯩ꯫ ꯌꯥꯝꯅ ꯂꯥꯏꯔꯕ ꯏꯃꯨꯡꯅꯤ꯫ ꯑꯩꯕꯨ ꯅꯍꯥꯛꯅ ꯂꯟ ꯊꯨꯝ ꯄꯤꯒꯦ ꯍꯥꯏꯔꯕꯗꯤ ꯅꯍꯥꯛꯀꯤꯗꯃꯛ ꯊꯋꯥꯏ ꯑꯁꯤ ꯐꯥꯎꯕ ꯊꯥꯔꯕꯁꯨ ꯅꯇꯦꯡ ꯁꯣꯏꯗꯅ ꯄꯥꯡꯂꯒꯦ ꯍꯥꯏꯗꯅ ꯂꯦꯞꯆꯔꯦ꯫" ꯆꯐꯨꯅ ꯍꯥꯏꯔꯝꯃꯤ, "ꯅꯨꯡꯁꯤꯔꯕ ꯍꯔꯤꯌꯥ, ꯑꯩꯕꯨ ꯑꯔꯥꯟ ꯈꯨꯕꯝ ꯐꯪꯍꯟꯕꯤꯒꯦ ꯍꯥꯏꯅ ꯍꯥꯏꯕꯤꯕ ꯊꯥꯒꯠꯆꯔꯤ꯫ ꯌꯦꯡꯕꯤꯌꯨ, ꯆꯐꯨ ꯑꯁꯤꯗ ꯁꯣ ꯑꯍꯨꯝ ꯂꯣꯟꯕꯅꯤ꯫ ꯑꯗꯨꯕꯨ ꯁꯣ ꯑꯁꯤ ꯍꯥꯡꯅꯅꯕ ꯁꯣꯖꯩ ꯅꯍꯥꯛꯅ ꯊꯤꯒꯗꯕꯅꯤ꯫ ꯍꯥꯏꯔꯤꯕ ꯁꯣꯖꯩ ꯑꯍꯨꯝꯗꯨ ꯐꯪꯂꯕꯗꯤ ꯅꯍꯥꯛꯅ ꯑꯩꯒꯤ ꯏꯐꯝꯗ ꯑꯄꯥꯝꯕ ꯊꯧꯗꯥꯡ ꯑꯍꯨꯝꯈꯛ ꯅꯤꯕ ꯌꯥꯅꯤ꯫ ꯍꯥꯏꯔꯤꯕ ꯊꯧꯗꯥꯡ ꯑꯗꯨꯅ ꯅꯍꯥꯛꯅ ꯅꯤꯅꯤꯡꯕ ꯅꯤꯕ ꯌꯥꯗꯧꯔꯤꯕꯅꯤ꯫" ꯋꯥꯐꯝꯗꯨ ꯇꯥꯕꯗ ꯍꯔꯤꯌꯥ ꯍꯔꯥꯎꯔꯝꯃꯤ ꯑꯃꯁꯨꯡ ꯁꯦꯜ ꯄꯥꯏꯕꯒꯤ ꯋꯥꯈꯜꯗ ꯌꯥꯝꯅ ꯍꯧꯅ ꯅꯣꯛꯂꯝꯃꯤ꯫ ꯃꯇꯝ ꯑꯁꯤꯗ ꯀꯣꯔꯤ ꯆꯐꯨꯅ ꯍꯥꯏꯔꯛꯈꯤ, "ꯑꯩꯅ ꯍꯥꯏꯈꯤꯕ ꯋꯥꯐꯝꯗꯨꯒ ꯂꯣꯏꯅꯅ ꯑꯇꯣꯞꯄ ꯋꯥꯐꯝ ꯑꯃꯁꯨ ꯍꯥꯏꯒꯦ, ꯇꯥꯕꯤꯌꯨ꯫ ꯅꯍꯥꯛꯅ ꯑꯅꯤꯁꯨꯕ ꯑꯄꯥꯝꯕ ꯐꯪꯂꯕ ꯃꯇꯨꯡꯗ ꯑꯍꯨꯝꯁꯨꯕ ꯑꯄꯥꯝꯕ ꯅꯤꯗ꯭ꯔꯤꯉꯩꯗ ꯑꯩꯕꯨ ꯑꯔꯥꯟ ꯈꯨꯕꯝ ꯐꯪꯍꯟꯅꯅꯕ ꯍꯣꯠꯅꯕꯤꯒꯗꯕꯅꯤ꯫ ꯋꯥꯐꯝꯁꯤ ꯅꯍꯥꯛꯅ ꯀꯥꯎꯊꯣꯛꯇꯨꯅ ꯅꯥꯄꯜꯒꯤ ꯀꯣꯌꯣꯝꯅꯨꯡꯗ ꯆꯪꯈ꯭ꯔꯕꯗꯤ ꯅꯍꯥꯛꯀꯤ ꯄꯨꯟꯁꯤꯗ ꯈ꯭ꯋꯥꯏꯗꯒꯤ ꯑꯋꯥꯕ ꯅꯪꯒꯅꯤ ꯍꯥꯏꯕꯁꯤ ꯀꯥꯎꯒꯅꯨ꯫" ꯋꯥꯐꯝꯁꯤ ꯍꯥꯏꯔꯕ ꯃꯇꯨꯡꯗ ꯆꯐꯨꯅ ꯍꯥꯏꯔꯝꯃꯤ, "ꯉꯁꯤꯗꯤ ꯊꯦꯡꯂꯦ, ꯅꯍꯥꯛ ꯌꯨꯝꯗ ꯍꯜꯂꯣ꯫ ꯍꯌꯦꯡ ꯑꯌꯨꯛ ꯑꯉꯟꯕꯗ ꯍꯧꯗꯨꯅ ꯌꯦꯟꯈꯣꯡ ꯑꯍꯥꯟꯕꯗ ꯎꯃꯪ ꯑꯁꯤꯒꯤ ꯑꯋꯥꯡ ꯊꯪꯕ ꯃꯥꯏꯀꯩꯗ ꯆꯠꯇꯨꯅ ꯑꯆꯧꯕ ꯀꯥꯂꯤ ꯃꯟꯗꯤꯔ ꯑꯃ ꯊꯦꯡꯅꯒꯅꯤ꯫ ꯃꯗꯨꯗ ꯑꯍꯥꯟꯕ ꯁꯣꯖꯩ ꯐꯪꯅꯤ꯫ ꯑꯃꯔꯣꯝꯗ ꯊꯕꯛ ꯑꯁꯤ ꯍꯧꯖꯤꯛ ꯄꯥꯡꯊꯣꯛꯄ ꯌꯥꯔꯕꯁꯨ ꯊꯕꯛꯁꯦ ꯑꯔꯥꯏꯕ ꯅꯠꯇꯦ꯫ ꯅꯨꯃꯤꯗꯥꯡꯒꯤ ꯃꯇꯝꯗ ꯆꯠꯂꯕꯗꯤ ꯑꯀꯤ ꯇꯨꯖꯨꯡꯕ ꯄꯣꯛꯇꯨꯅ ꯅꯊꯧꯗ ꯄꯨꯛꯅꯤꯡ ꯆꯪꯂꯣꯏ ꯍꯥꯏꯕꯁꯦ ꯑꯩꯅ ꯈꯪꯏ꯫" ꯑꯁꯨꯝꯅ ꯋꯥꯐꯝ ꯀꯌꯥ ꯑꯁꯤ ꯁꯤꯟꯅꯔꯕ ꯃꯇꯨꯡꯗ ꯍꯔꯤꯌꯥꯅ ꯀꯣꯔꯤ ꯆꯐꯨ ꯑꯗꯨ ꯌꯥꯝꯅ ꯆꯦꯛꯁꯤꯟꯅ ꯃꯌꯨꯝꯗ ꯄꯨꯔꯛꯂꯝꯃꯤ꯫ ꯃꯍꯥꯛꯅ ꯃꯌꯨꯝ ꯌꯧꯔꯛꯄ ꯃꯇꯝꯗ ꯑꯍꯤꯡꯒꯤ ꯃꯇꯝ ꯑꯣꯏꯔꯝꯃꯤ꯫ ꯃꯔꯝ ꯑꯁꯤꯅ ꯃꯍꯥꯛꯀꯤ ꯅꯨꯄꯤ ꯇꯥꯔꯥꯅ ꯅꯨꯡꯁꯥ ꯊꯤꯔꯗꯨꯅ ꯍꯥꯏꯔꯛꯂꯝꯃꯤ, "ꯅꯨꯄꯥ, ꯅꯍꯥꯛꯄꯨ ꯉꯁꯥꯏꯗꯒꯤ ꯀꯗꯥꯏꯗ ꯂꯩꯔꯨꯕꯒꯦ? ꯑꯩꯗꯤ ꯅꯨꯡꯁꯥ ꯊꯤꯔꯨꯔꯕꯅꯤ꯫ ꯇꯥꯗ ꯃꯨꯁꯨꯗ ꯍꯪꯕꯗ ꯅꯍꯥꯛ ꯉꯥ ꯐꯥꯈꯤꯅꯤ ꯍꯥꯏꯗꯨꯅ ꯂꯩꯍꯧꯏ ꯍꯥꯏꯔꯛꯂꯤꯕꯅꯤ꯫ ꯑꯗꯨꯕꯨ ꯉꯥꯁꯨ ꯑꯃꯠꯇ ꯄꯨꯔꯛꯄꯗꯤ ꯎꯗꯦ꯫ ꯀꯣꯔꯤ ꯆꯐꯨꯗꯨꯅ ꯀꯗꯥꯏꯗꯒꯤ ꯄꯨꯔꯛꯂꯤꯕꯅꯣ?" ꯃꯍꯥꯛꯀꯤ ꯅꯨꯄꯤꯒꯤ ꯋꯥꯐꯝ ꯇꯥꯔꯒ ꯍꯔꯤꯌꯥ ꯇꯞꯅ ꯌꯨꯝꯒꯤ ꯊꯣꯡ ꯂꯣꯟꯁꯤꯟꯗꯨꯅ ꯍꯧꯈꯤꯕ ꯋꯥꯔꯤ ꯄꯨꯝꯅꯃꯛ ꯇꯝꯂꯝꯃꯤ꯫ ꯃꯄꯨꯔꯣꯏꯕꯒꯤ ꯋꯥꯐꯝꯁꯤꯡ ꯇꯥꯔꯨꯕꯗ ꯇꯥꯔꯥ ꯋꯥꯈꯜ ꯈꯟꯗꯨꯅ ꯉꯥꯏꯍꯥꯛ ꯂꯩꯔꯕ ꯃꯇꯨꯡꯗ ꯍꯥꯏꯔꯛꯂꯝꯃꯤ, "ꯅꯨꯄꯥ, ꯊꯕꯛꯇꯨ ꯑꯔꯥꯏꯕ ꯑꯣꯏꯔꯣꯏ꯫ ꯌꯥꯔꯕꯗꯤ ꯀꯣꯔꯤ ꯆꯐꯨꯁꯦ ꯍꯥꯟꯅꯒꯤ ꯃꯐꯝꯗ ꯊꯝꯕꯤꯔꯨꯆꯣ꯫ ꯃꯗꯨꯅ ꯑꯩꯈꯣꯏ ꯑꯅꯤꯒꯤ ꯄꯨꯟꯁꯤꯗ ꯃꯍꯧꯁꯥꯒꯨꯝ ꯅꯥꯀꯣꯡ ꯁꯥꯔꯣꯏ ꯍꯥꯏꯅ ꯈꯜꯂꯤ꯫" "ꯉꯥꯏꯈꯣꯗ ꯅꯨꯄꯤ, ꯑꯩꯁꯨ ꯅꯨꯄꯥꯅꯤ꯫ ꯍꯥꯏꯗꯣꯛꯈꯤꯕ ꯋꯥ ꯑꯃꯕꯨ ꯍꯦꯛꯇ ꯇꯣꯛꯄꯁꯦ ꯀꯌꯥ ꯅꯨꯡꯉꯥꯏꯇꯦ꯫ ꯉꯛ ꯌꯣꯜꯂꯒ ꯁꯦꯅꯥꯄꯇꯤ ꯐꯪꯉꯤ ꯍꯥꯏꯕ ꯋꯥꯐꯝ ꯑꯃ ꯂꯩꯕꯅꯤ꯫" "ꯑꯗꯨꯕꯨ ꯅꯨꯄꯥ, ꯑꯩꯗꯤ ꯋꯥꯗꯕ ꯉꯝꯗꯦ꯫ ꯏꯆꯝ ꯆꯝꯖꯕ ꯉꯥꯃꯤ ꯑꯩꯈꯣꯏꯅ ꯑꯗꯨꯛ ꯂꯨꯕ ꯂꯥꯏꯒꯨꯝꯕꯅ ꯄꯥꯡꯊꯣꯛꯀꯗꯕ ꯁꯤꯟꯊꯥ ꯑꯗꯨꯕꯨ ꯀꯔꯝꯅ ꯉꯝꯒꯅꯤ ꯍꯥꯏꯔꯨꯔꯤꯕꯅꯣ?" ꯃꯁꯤ ꯍꯥꯏꯗꯨꯅ ꯀꯞꯊꯣꯔꯛꯂꯝꯃꯤ꯫ ꯇꯥꯔꯥꯒꯤ ꯋꯥꯖꯕ ꯃꯇꯧ ꯍꯔꯤꯌꯥꯁꯨ ꯈꯪꯗꯕ ꯅꯠꯇꯦ꯫ ꯇꯧꯕꯇꯕꯨ ꯆꯥꯡꯌꯦꯡ ꯑꯁꯤ ꯄꯥꯡꯊꯣꯛꯂꯒꯦ ꯍꯥꯏꯅ ꯈꯟꯈꯤꯔꯝꯃꯤ꯫ ꯃꯔꯝꯗꯤ ꯂꯥꯏꯔꯕ ꯍꯥꯏꯕ ꯃꯄꯣꯛ ꯑꯁꯤꯒꯤ ꯑꯃꯠꯇ ꯉꯥꯏꯔꯕ ꯄꯥꯝꯕꯩꯗꯤ ꯄꯨꯟꯁꯤꯕꯨ ꯃꯟꯇꯤꯛꯅꯕꯅꯤ꯫ ꯊꯕꯛ ꯑꯗꯨ ꯀꯤꯗꯨꯅ ꯆꯦꯜꯂꯕꯁꯨ, ꯂꯥꯏꯔꯕ ꯍꯥꯏꯕꯁꯤꯒꯤ ꯀꯨꯌꯣꯝꯅꯨꯡꯗꯒꯤ ꯃꯈꯣꯏ ꯅꯥꯟꯊꯣꯛꯄꯗꯤ ꯁꯨꯛꯉꯝ ꯉꯝꯂꯣꯏ꯫ ꯃꯊꯪꯒꯤ ꯑꯌꯨꯛꯅꯤ꯫ ꯍꯔꯤꯌꯥ ꯎꯃꯪꯗ ꯆꯠꯅꯅꯕ ꯁꯦꯝ ꯁꯥꯕ ꯂꯣꯏꯈ꯭ꯔꯦ꯫ ꯇꯥꯔꯥꯗꯤ ꯃꯄꯨꯔꯣꯏꯕꯕꯨ ꯀꯔꯤ ꯊꯣꯛꯂꯒꯗꯕ ꯍꯥꯏꯗꯨꯅ ꯀꯞꯇꯨꯅ ꯂꯥꯏ ꯅꯤꯡꯗꯨꯅ ꯂꯩꯔꯝꯃꯤ꯫ ꯍꯔꯤꯌꯥ ꯎꯃꯪ ꯇꯝꯅ ꯆꯠꯄ ꯍꯧꯔꯛꯂꯝꯃꯤ꯫ ꯅꯥꯔꯛ ꯃꯣꯡꯁꯣꯡ ꯀꯌꯥ ꯀꯌꯥ ꯇꯨꯡꯑꯣꯏꯅꯔꯕ ꯃꯇꯨꯡꯗ ꯎꯆꯤꯟ ꯅꯥꯆꯤꯟꯅ ꯌꯦꯡꯕꯗ ꯑꯀꯤꯕ ꯐꯪꯂꯕ, ꯀꯤꯟꯊꯔꯕ, ꯑꯔꯤꯕ ꯃꯇꯝꯒꯤ ꯀꯥꯂꯤ ꯃꯟꯗꯤꯔꯗꯨ ꯊꯦꯡꯅꯔꯝꯃꯤ꯫ ꯃꯍꯥꯛ ꯃꯁꯥꯗ ꯊꯥꯖꯕꯒ ꯂꯣꯏꯅꯅ ꯃꯟꯗꯤꯔ ꯃꯅꯨꯡꯗ ꯆꯨꯝꯗ꯭ꯔꯤꯡ ꯆꯪꯁꯤꯜꯂꯝꯃꯤ꯫ ꯑꯗꯨꯒ ꯂꯩꯔꯤꯕ ꯃꯤꯇꯝ ꯑꯗꯨꯕꯨ ꯁꯤꯠꯇꯣꯛ ꯅꯥꯟꯊꯣꯛꯂꯕ ꯃꯇꯨꯡꯗ ꯈꯨꯔꯨꯝꯗꯨꯅ ꯍꯥꯏꯖꯔꯝꯃꯤ, "ꯍꯦ ꯀꯥꯂꯤ ꯃꯥꯇꯥ, ꯅꯆꯥꯅ ꯈꯨꯔꯨꯝꯗꯨꯅ ꯅꯤꯖꯔꯤ, ꯀꯣꯔꯤ ꯆꯐꯨ ꯑꯗꯨꯒꯤ ꯑꯍꯥꯟꯕ ꯁꯣꯖꯩ ꯄꯤꯅꯕꯤꯌꯨ꯫" ꯃꯤꯠꯀꯨꯞ ꯈꯔ ꯂꯩꯔꯒ ꯃꯟꯗꯤꯔꯒꯤ ꯑꯀꯣꯏꯕꯗ ꯑꯀꯟꯕ ꯅꯣꯡꯂꯩ ꯅꯨꯡꯁꯤꯠ ꯑꯃ ꯁꯤꯠꯂꯛꯂꯝꯃꯤ꯫ ꯑꯀꯪꯕ ꯎꯅꯥ ꯋꯥꯅꯥ ꯀꯌꯥ ꯀꯣꯏꯄꯥꯏ ꯄꯥꯏꯔꯝꯃꯤ꯫ ꯎꯅꯥꯁꯤꯡ ꯑꯗꯨꯒ ꯂꯣꯏꯅꯅ ꯌꯥꯝꯅ ꯅꯤꯜꯂꯕ ꯈꯣꯟꯖꯦꯜꯗ ꯍꯥꯏꯔꯛꯂꯝꯃꯤ, "ꯍꯔꯤꯌꯥ, ꯅꯍꯥꯛꯅ ꯀꯔꯤꯒꯤꯗꯃꯛ ꯁꯣꯖꯩ ꯑꯗꯨ ꯅꯤꯔꯤꯕꯅꯣ? ꯅꯍꯥꯛ ꯅꯄꯨꯟꯁꯤꯕꯨ ꯄꯥꯝꯃꯨꯗꯕ꯭ꯔꯥ?" ꯍꯔꯤꯌꯥꯅ ꯈꯨꯝꯂꯝꯃꯤ, "ꯍꯦ ꯏꯃꯥ ꯄꯤꯅꯍꯩꯕꯤ, ꯅꯆꯥꯅ ꯂꯥꯏꯔꯕ ꯃꯤꯁꯛ ꯑꯣꯏꯕꯅ ꯂꯟ-ꯊꯨꯝ ꯈꯔ ꯄꯤꯕꯤꯅꯕ ꯀꯣꯔꯤ ꯆꯐꯨꯒꯤ ꯌꯥꯊꯪ ꯄꯥꯡꯊꯣꯛꯅꯅꯕ ꯍꯣꯠꯅꯖꯕꯅꯤ꯫ ꯋꯥꯐꯝ ꯑꯁꯤꯅ ꯏꯃꯥꯒꯤ ꯄꯨꯛꯅꯤꯡꯗ ꯑꯋꯥꯕ ꯑꯣꯏꯔꯕꯗꯤ, ꯅꯆꯥꯒꯤ ꯉꯛꯁꯝꯁꯤ ꯍꯧꯖꯤꯛꯃꯛ ꯀꯛꯇꯨꯅ ꯕꯂꯤꯒꯤ ꯂꯩꯆꯜ ꯑꯣꯏꯕꯤꯌꯨ꯫" ꯃꯁꯤ ꯍꯥꯏꯗꯨꯅ ꯀꯥꯂꯤ ꯃꯟꯗꯤꯔꯗ ꯂꯩꯔꯤꯕ ꯑꯆꯧꯕ ꯊꯥꯡꯗꯨ ꯁꯠꯂꯒ ꯃꯇꯣꯝꯇ ꯀꯛꯅꯅꯕ ꯁꯦꯝ ꯁꯥꯈꯤꯔꯝꯃꯤ꯫ ꯃꯍꯥꯛꯀꯤ ꯃꯇꯧ ꯑꯗꯨꯗ ꯃꯨꯔꯇꯤ ꯑꯗꯨꯅ ꯍꯧꯅ ꯅꯣꯛꯈꯤ, ꯑꯗꯨꯒ ꯍꯥꯏꯔꯛꯂꯝꯃꯤ, "ꯅꯤꯡꯉꯥꯏ ꯆꯥꯎꯈ꯭ꯔꯦꯗ, ꯏꯆꯥꯗꯤ ꯅꯇꯧꯗꯤ ꯌꯦꯡꯕꯗ ꯌꯥꯝꯅ ꯄꯪꯅ ꯎꯏ꯫ ꯑꯗꯨꯕꯨ ꯁꯦ, ꯂꯧꯖꯔꯣ, ꯅꯍꯥꯛꯀꯤ ꯁꯣꯖꯩ ꯃꯁꯤꯗ ꯂꯩꯔꯦ꯫ ꯅꯍꯥꯛꯀꯤ ꯑꯆꯝꯕ ꯅꯇꯧꯗ ꯏꯃꯥꯒꯤ ꯄꯨꯛꯅꯤꯡꯁꯦ ꯄꯨꯡꯑꯣꯟ ꯑꯣꯜꯂꯦ꯫" ꯑꯁꯨꯝꯅ ꯃꯨꯔꯇꯤ ꯑꯗꯨꯗꯒꯤ ꯁꯣꯖꯩ ꯑꯃ ꯄꯣꯞ ꯂꯥꯎꯅ ꯂꯩꯃꯥꯏꯗ ꯇꯥꯔꯛꯂꯝꯃꯤ꯫ ꯍꯔꯤꯌꯥ ꯌꯥꯝꯅ ꯍꯔꯥꯎꯅ ꯃꯨꯔꯇꯤ ꯑꯗꯨꯕꯨ ꯈꯨꯔꯨꯝꯂꯝꯂꯒ ꯁꯣꯖꯩ ꯑꯗꯨ ꯄꯨꯗꯨꯅ ꯃꯌꯨꯝ ꯌꯧꯅꯅꯕ ꯆꯦꯜꯂꯛꯂꯝꯃꯤ꯫ ꯃꯌꯨꯝ ꯌꯧꯕꯒ ꯀꯣꯔꯤ ꯑꯗꯨꯒꯤ ꯑꯍꯥꯟꯕ ꯁꯣꯗꯨ ꯍꯥꯡꯗꯣꯛꯂꯝꯃꯤ꯫ ꯑꯗꯨꯒ ꯋꯥꯐꯝ ꯈꯔ ꯍꯥꯏꯒꯦ ꯇꯧꯔꯛꯄ ꯃꯇꯝꯗ ꯀꯣꯔꯤ ꯆꯐꯨ ꯑꯗꯨꯅ ꯍꯥꯟꯅ ꯍꯥꯏꯔꯛꯂꯝꯃꯤ, "ꯑꯍꯥꯟꯕ ꯆꯥꯡꯌꯦꯡ ꯅꯍꯥꯛꯅ ꯃꯥꯏ ꯄꯥꯛꯂꯦ꯫ ꯍꯥꯏꯌꯨ, ꯅꯍꯥꯛꯀꯤ ꯑꯄꯥꯝꯕ ꯑꯅꯤꯡꯕ꯫" ꯍꯔꯤꯌꯥꯅ ꯈꯨꯝꯃꯤ, "ꯑꯩꯅ ꯃꯇꯝ ꯆꯨꯞꯄ ꯂꯥꯏꯔꯕ ꯑꯣꯏꯕꯅ ꯅꯣꯡꯃꯇ ꯆꯦꯡ ꯍꯋꯥꯏ ꯄꯨꯛ ꯊꯟꯅ ꯆꯥꯕ ꯐꯪꯖꯗꯦ꯫ ꯑꯗꯨꯒ ꯑꯩꯒꯤ ꯇꯔꯥꯒꯤꯗꯃꯛꯇꯁꯨ ꯑꯍꯟꯕ ꯐꯤꯖꯣꯜ ꯑꯃ ꯐꯥꯎꯕ ꯊꯣꯟꯕꯤꯕ ꯉꯝꯖꯗꯦ꯫" ꯋꯥꯐꯝꯗꯨ ꯍꯥꯏꯕ ꯂꯣꯏꯗ꯭ꯔꯤꯉꯩꯗ ꯍꯔꯤꯌꯥꯒꯤ ꯏꯃꯨꯡꯗꯨ ꯐꯧ, ꯆꯦꯡ, ꯍꯋꯥꯏ, ꯆꯦꯡꯋꯥꯏ, ꯀꯅꯥꯒꯤ ꯊꯨꯝ ꯊꯥꯎ ꯄꯤꯛ ꯊꯟꯅ ꯂꯩꯔꯝꯃꯤ꯫ ꯇꯔꯥ ꯑꯃꯁꯨꯡ ꯃꯍꯥꯛꯀꯤ ꯐꯖꯕ ꯐꯤꯖꯣꯜ ꯑꯃꯗꯤ ꯐꯤꯖꯦꯠ ꯂꯩꯇꯦꯡꯒꯤ ꯄꯣꯠꯂꯝ ꯀꯌꯥ ꯄꯤꯛ ꯊꯟꯅ ꯌꯥꯎꯔꯕ ꯎꯄꯨ ꯑꯃꯁꯨ ꯐꯃꯥꯡꯗ ꯈꯤꯜꯂꯝꯃꯤ꯫ ꯊꯧꯗꯣꯛ ꯑꯁꯤ ꯎꯔꯨꯕꯗ ꯃꯇꯩ ꯃꯅꯥꯎ ꯑꯅꯤꯗꯨ ꯍꯔꯥꯎꯕꯅ ꯃꯃꯤꯠꯇꯒꯤ ꯃꯄꯤ ꯆꯤꯟꯊꯗꯨꯅ ꯅꯣꯛꯂꯝꯃꯤ꯫ ꯊꯧꯑꯣꯡ ꯑꯁꯤ ꯂꯣꯏꯕꯒ ꯀꯣꯔꯤ ꯆꯐꯨꯅ ꯑꯃꯨꯛ ꯍꯥꯏꯔꯝꯃꯤ, "ꯍꯔꯤꯌꯥ, ꯑꯅꯤꯁꯨꯕ ꯁꯣꯖꯩ ꯐꯪꯅꯅꯕ ꯅꯍꯥꯛꯅ ꯍꯥꯟꯅꯒꯨꯝꯅ ꯎꯃꯪꯒꯤ ꯃꯅꯤꯡ ꯊꯪꯕꯗ ꯆꯠꯂꯨꯔꯣ꯫" ꯃꯊꯪꯒꯤ ꯑꯌꯨꯛꯅꯤ꯫ ꯍꯔꯤꯌꯥ ꯑꯃꯨꯛ ꯍꯟꯅ ꯎꯃꯪꯒꯤ ꯃꯅꯤꯡ ꯊꯪꯕ ꯁꯔꯨꯛꯇ ꯁꯥꯡꯅ ꯆꯠꯂꯝꯃꯤ꯫ ꯑꯗꯨꯕꯨ ꯌꯥꯝꯅ ꯉꯛꯂꯤꯕꯗꯤ, ꯆꯠꯂ ꯆꯠꯂꯒ ꯄꯨꯡꯀꯪ ꯀꯪꯕ ꯎꯖꯥꯎ ꯀꯌꯥ ꯇꯦꯛꯇꯨꯅ ꯇꯥꯕ ꯊꯦꯡꯅꯔꯝꯃꯤ꯫ ꯂꯩꯃꯥꯏꯁꯨ ꯌꯥꯝꯅ ꯀꯪꯅ ꯂꯩꯀ꯭ꯔꯛ ꯆꯠꯄ ꯊꯦꯡꯅꯔꯝꯃꯤ꯫ ꯌꯦꯡꯕꯗ ꯏꯇꯣꯞ ꯇꯣꯞꯄ ꯄ꯭ꯔꯤꯊꯤꯕꯤꯒꯤ ꯃꯐꯝ ꯍꯥꯏꯕꯗꯨ ꯑꯣꯏꯔꯝꯃꯤ꯫ ꯐꯅ ꯁꯥꯡꯅ ꯆꯠꯂꯕ ꯃꯇꯨꯡꯗ ꯑꯀꯪꯕ ꯎꯖꯥꯎꯁꯤꯡꯒꯤ ꯃꯅꯨꯡꯗ ꯏꯁꯪ ꯁꯪꯅ ꯃꯅꯥ ꯄꯨꯡꯕ ꯀꯗꯝ ꯄꯥꯝꯕꯤ ꯑꯃꯈꯛ ꯅꯤꯡꯊꯤꯅ ꯍꯧꯕ ꯎꯔꯛꯂꯝꯃꯤ꯫ ꯃꯗꯨ ꯎꯕꯗ ꯍꯔꯤꯌꯥꯅ ꯁꯣꯜꯂꯤ꯫ "ꯏꯁ! ꯂꯩꯀꯪꯂꯥ ꯃꯔꯛꯇꯁꯨ ꯎꯖꯥꯎ ꯑꯁꯤꯅ ꯀꯌꯥꯗ ꯐꯖꯅ ꯍꯧꯔꯤꯕ!" ꯃꯍꯥꯛꯅ ꯎꯖꯥꯎ ꯑꯗꯨꯕꯨ ꯃꯨꯟꯅ ꯌꯦꯡꯗꯨꯅ ꯉꯥꯏꯍꯥꯛ ꯂꯦꯞꯂꯤꯉꯩꯗ, ꯎꯖꯥꯎ ꯑꯗꯨꯒꯤ ꯎꯁꯥꯗ ꯇꯣꯡꯂꯝꯕ ꯈꯣꯏꯅꯤꯡ ꯑꯃꯅ ꯍꯥꯏꯔꯝꯃꯤ, "ꯍꯔꯤꯌꯥ, ꯅꯍꯥꯛꯅ ꯊꯤꯔꯛꯂꯤꯕꯗꯨ ꯁꯣꯖꯩ ꯑꯅꯤꯁꯨꯕꯗꯨ ꯑꯣꯏꯔꯝꯅꯤ꯫ ꯃꯗꯨꯗꯤ ꯅꯍꯥꯛꯅ ꯐꯪꯕ ꯑꯣꯏꯊꯣꯛꯇꯕꯅꯤ꯫" ꯈꯣꯏꯅꯤꯡꯒꯤ ꯋꯥꯐꯝ ꯇꯥꯕꯗ ꯍꯔꯤꯌꯥ ꯃꯊ꯭ꯋꯥꯏ ꯋꯥꯖꯔꯝꯃꯤ, ꯑꯗꯨꯕꯨ ꯇꯞꯅ ꯈꯨꯝꯃꯤ, "ꯍꯦ ꯅꯨꯡꯁꯤꯔꯕ ꯇꯥꯏꯕꯪ ꯃꯤꯔꯣꯜ ꯉꯥꯡꯕ ꯈꯣꯏꯅꯤꯡ, ꯅꯍꯥꯛꯁꯤ ꯑꯆꯝꯕ ꯎꯆꯦꯛ ꯅꯠꯇꯦ ꯍꯥꯏꯕ ꯑꯩꯅ ꯈꯪꯏ꯫ ꯊꯕꯛ ꯑꯁꯤ ꯑꯩꯅ ꯑꯍꯥꯟꯕꯗ ꯂꯥꯏꯔꯕ ꯀꯣꯛꯆꯒꯦ ꯍꯥꯏꯗꯅ ꯍꯣꯠꯅꯈꯤꯕꯅꯤ꯫ ꯑꯗꯨꯕꯨ ꯍꯧꯖꯤꯛꯇꯤ ꯑꯩ ꯈꯪꯏ꯫ ꯑꯩꯅ ꯀꯔꯤꯒꯨꯝꯕ ꯊꯕꯛ ꯑꯁꯤ ꯃꯄꯨꯡ ꯐꯥꯅ ꯄꯥꯡꯊꯣꯛꯇ꯭ꯔꯕꯗꯤ, ꯑꯩꯒꯤ ꯄꯨꯟꯁꯤꯒꯤ ꯑꯔꯣꯏꯕ ꯈꯣꯡꯐꯝ ꯁꯣꯏꯗ꯭ꯔꯕꯅꯤ꯫" ꯑꯁꯨꯝꯅ ꯍꯥꯏꯗꯨꯅ ꯃꯊ꯭ꯋꯥꯏ ꯋꯥꯅ ꯀꯞꯆꯔꯝꯃꯤ꯫ ꯃꯇꯧ ꯑꯗꯨꯗ ꯈꯣꯏꯅꯤꯡꯅ ꯍꯥꯏꯔꯝꯃꯤ, "ꯐꯔꯦ, ꯅꯍꯥꯛꯅ ꯑꯗꯨꯛ ꯋꯥꯖꯕ ꯑꯣꯏꯔꯕꯗꯤ ꯁꯣꯖꯩ ꯑꯁꯤꯒꯤ ꯃꯃꯜ ꯈꯔ ꯄꯤꯔꯝꯃꯨ꯫ ꯅꯍꯥꯛꯅ ꯊꯤꯔꯤꯕ ꯑꯅꯤꯁꯨꯕ ꯁꯣꯖꯩꯗꯨ ꯎꯖꯥꯎ ꯑꯁꯤꯒꯤ ꯃꯈꯣꯡꯗ ꯐꯨꯝꯕꯅꯤ꯫" ꯍꯔꯤꯌꯥꯅ ꯈꯣꯏꯅꯤꯡꯒꯤ ꯋꯥꯐꯝ ꯇꯥꯔꯕ ꯃꯇꯨꯡꯗ ꯃꯍꯥꯛꯀꯤ ꯐꯨꯔꯤꯠꯈꯥꯎꯗ ꯌꯥꯎꯖꯕ ꯁꯦꯜꯌꯦꯛ ꯂꯧꯊꯣꯛꯂꯒ ꯎꯖꯥꯎ ꯑꯗꯨꯒꯤ ꯃꯈꯥꯗ ꯊꯝꯗꯨꯅ ꯈꯨꯔꯨꯝꯂꯝꯃꯤ꯫ ꯃꯇꯝ ꯑꯁꯤꯗ ꯎꯖꯥꯎ ꯑꯗꯨꯒꯤ ꯃꯈꯣꯡꯗꯒꯤ ꯑꯅꯤꯁꯨꯕ ꯁꯣꯖꯩꯗꯨ ꯊꯣꯔꯛꯇꯨꯅ ꯃꯃꯥꯡꯗ ꯂꯩꯕ ꯊꯦꯡꯅꯔꯝꯃꯤ꯫ ꯑꯅꯤꯁꯨꯕ ꯁꯣꯖꯩ ꯐꯪꯂꯕ ꯃꯇꯨꯡꯗ ꯈꯣꯏꯅꯤꯡ ꯑꯗꯨꯕꯨ ꯊꯥꯒꯠꯂꯝꯂꯒ ꯍꯔꯤꯌꯥ ꯑꯅꯤꯁꯨꯕ ꯆꯥꯡꯌꯦꯡ ꯑꯗꯨꯁꯨ ꯃꯥꯏ ꯄꯥꯛꯂꯕꯗ ꯍꯔꯥꯎꯅ ꯃꯌꯨꯝꯗ ꯂꯥꯛꯂꯝꯃꯤ ꯑꯃꯁꯨꯡ ꯀꯣꯔꯤ ꯆꯐꯨ ꯑꯗꯨꯒꯤ ꯑꯅꯤꯁꯨꯕ ꯁꯣꯗꯨ ꯍꯥꯡꯂꯝꯃꯤ꯫ "ꯍꯔꯤꯌꯥ, ꯍꯥꯏꯔꯣ ꯅꯍꯥꯛꯀꯤ ꯑꯄꯥꯝꯕ꯫" ꯍꯔꯤꯌꯥꯅ ꯈꯨꯝꯃꯤ, "ꯍꯦ ꯃꯇꯤꯛ ꯃꯌꯥꯏ ꯂꯩꯕ ꯃꯤꯇ꯭ꯔꯪꯒꯤ ꯆꯐꯨ, ꯑꯩꯅ ꯂꯩꯖꯔꯤꯕ ꯌꯨꯝ ꯑꯁꯤ ꯃꯑꯣꯡ ꯆꯥꯗ꯭ꯔꯦ꯫ ꯆꯥꯅꯅꯕ, ꯁꯦꯠꯅꯅꯕ ꯑꯃꯠꯇ ꯋꯥꯠꯇꯅ ꯐꯪꯖꯔꯕꯁꯨ, ꯌꯨꯝ ꯑꯁꯤꯗ ꯅꯣꯡꯖꯨ ꯊꯥꯒꯤ ꯃꯇꯝꯗ ꯑꯋꯥꯕ ꯀꯌꯥ ꯃꯥꯌꯣꯛꯅꯩꯗꯣ꯫" ꯋꯥꯐꯝ ꯑꯗꯨ ꯍꯥꯏꯕ ꯂꯣꯏꯗ꯭ꯔꯤꯉꯩꯗ ꯃꯍꯥꯛꯀꯤ ꯁꯦꯒꯥꯏꯔꯕ ꯈꯥꯡꯄꯣꯛꯁꯪ ꯑꯗꯨ ꯐꯖꯈ꯭ꯔꯕ ꯀꯣꯅꯨꯡꯒꯨꯝ ꯅꯤꯡꯊꯤꯖꯔꯕ ꯌꯨꯝ ꯑꯃ ꯑꯣꯟꯊꯣꯛꯈꯤꯔꯝꯃꯤ꯫ ꯍꯧꯖꯤꯛꯇꯤ ꯍꯔꯤꯌꯥ ꯈꯨꯡꯒꯪ ꯑꯗꯨꯗ ꯈ꯭ꯋꯥꯏꯗꯒꯤ ꯁꯦꯜ ꯄꯥꯏꯕ, ꯏꯅꯥꯛ ꯈꯨꯟꯕ, ꯃꯤꯅ ꯏꯀꯥꯏ ꯈꯨꯝꯅꯕ ꯃꯤꯁꯛ ꯑꯃ ꯍꯥꯏꯕꯗꯨ ꯑꯣꯏꯔꯛꯂꯝꯃꯤ꯫ ꯋꯥꯔꯝꯕꯗꯒꯤ ꯈꯪꯅꯨꯡ ꯅꯨꯡꯉꯥꯏꯔꯛꯄ ꯍꯥꯏꯕꯁꯤꯃꯛꯇꯕꯨ ꯃꯁꯥꯗ ꯅꯥꯄꯜ ꯂꯣꯏꯅꯔꯝꯃꯤ꯫ ꯃꯤ ꯑꯃꯠꯇꯕꯨ ꯊꯥꯅꯕ ꯂꯩꯈꯤꯗ꯭ꯔꯦ꯫ ꯋꯥꯖꯥꯎ ꯉꯥꯡꯕ ꯁꯛꯄ ꯐꯨꯇꯥꯅꯤ ꯇꯧꯗꯨꯅ ꯌꯨꯝꯂꯣꯟ ꯀꯩꯔꯣꯟꯅꯕꯗ ꯐꯥꯎꯕ ꯀꯧꯅ ꯈꯣꯠꯅꯕ ꯇꯧꯈꯤꯗ꯭ꯔꯦ꯫ ꯑꯗꯨꯝ ꯑꯣꯏꯗꯨꯅꯁꯨ ꯋꯥꯈꯜ ꯂꯩꯕꯤ ꯇꯥꯔꯥꯗꯤ ꯍꯥꯟꯅꯒꯨꯝꯅ ꯌꯨꯝꯊꯪꯅꯕ ꯑꯃꯗꯤ ꯂꯩꯀꯥꯏꯒꯤ ꯃꯤꯁꯤꯡꯕꯨ ꯅꯤꯡꯊꯤꯅ ꯅꯨꯡꯁꯤꯅ ꯂꯣꯏꯅꯔꯝꯃꯤ꯫ ꯃꯌꯥꯝ ꯑꯁꯤꯗ ꯈ꯭ꯋꯥꯏꯗꯒꯤ ꯂꯨꯔꯤꯕꯗꯤ ꯌꯨꯝ ꯀꯩ ꯅꯤꯡꯊꯤꯅ ꯁꯥꯔꯕ ꯃꯇꯨꯡꯗ ꯃꯅꯥꯏ ꯃꯁꯜꯒꯁꯨ ꯊꯝꯂꯝꯃꯤ꯫ ꯍꯔꯤꯌꯥꯒꯤ ꯌꯨꯝꯗ ꯂꯩꯕꯤ ꯂꯝꯁꯤꯠ ꯂꯝꯁꯦꯡ ꯇꯧꯕꯤ ꯅꯨꯄꯤ ꯑꯃꯅ ꯐꯖꯔꯕ ꯌꯨꯝ ꯑꯁꯤꯗ ꯃꯜꯂꯕ ꯀꯣꯔꯤ ꯆꯐꯨ ꯑꯁꯤꯕꯨ ꯀꯩꯗꯧꯅꯔꯨꯒꯅꯤ ꯍꯥꯏꯗꯨꯅ ꯌꯨꯝꯖꯥꯎ ꯑꯗꯨꯒꯤ ꯃꯅꯤꯡꯂꯣꯝꯗ ꯂꯪꯊꯣꯛꯂꯒ ꯊꯝꯈꯤꯔꯝꯃꯤ꯫ ꯑꯃꯔꯣꯝꯗ ꯇꯥꯔꯥꯅ ꯀꯣꯔꯤ ꯆꯐꯨꯗꯨ ꯃꯈꯣꯏꯒꯤ ꯏꯃꯨꯡꯗ ꯎꯗ꯭ꯔꯕꯗ ꯃꯄꯨꯔꯣꯏꯕꯗ ꯀꯣꯔꯤ ꯆꯐꯨꯒꯤ ꯑꯍꯨꯝꯁꯨꯕ ꯁꯣꯖꯩ ꯍꯥꯡꯗꯣꯛꯇ꯭ꯔꯕꯗꯤ ꯑꯋꯥꯕ ꯇꯥꯒꯅꯤ ꯍꯥꯏꯕꯗꯨ ꯀꯥꯎꯕꯤꯔꯕ꯭ꯔꯥ ꯍꯥꯏꯅ ꯅꯤꯡꯁꯤꯡꯂꯝꯃꯤ꯫ ꯑꯗꯨꯕꯨ ꯍꯔꯤꯌꯥꯅ ꯈꯨꯝꯃꯤ, "ꯇꯥꯔꯥ, ꯇꯣꯛꯂꯣꯗ ꯌꯥꯔꯦ꯫ ꯑꯩꯅ ꯑꯍꯨꯝꯁꯨꯕ ꯁꯣꯖꯩ ꯊꯤꯔꯨꯕꯒꯤ ꯀꯥꯟꯅꯕꯕꯨ ꯀꯔꯤꯅꯣ? ꯂꯥꯏꯕꯛ ꯐꯗꯨꯅ ꯆꯥꯡꯌꯦꯡ ꯑꯅꯤ ꯐꯥꯎꯕꯗꯤ ꯃꯥꯏ ꯄꯥꯛꯈ꯭ꯔꯦ꯫ ꯍꯧꯖꯤꯛ ꯑꯩꯈꯣꯏ ꯋꯥꯇ ꯄꯥꯗꯅ ꯅꯨꯡꯉꯥꯏꯅ ꯄꯥꯜꯂꯦ꯫ ꯑꯍꯨꯝꯁꯨꯕ ꯌꯧꯔꯛꯂꯕꯗꯤ ꯑꯩ ꯍꯟꯗꯛ ꯊꯋꯥꯏ ꯊꯥꯕ ꯁꯣꯏꯔꯣꯏ꯫ ꯑꯗꯨꯅ ꯆꯐꯨꯗꯣ ꯂꯪꯊꯣꯛꯈꯤꯅꯕ ꯑꯩꯅ ꯍꯥꯏꯈ꯭ꯔꯕꯅꯤ꯫ ꯃꯗꯨꯅ ꯃꯍꯥꯛꯀꯤꯗꯤ ꯃꯇꯤꯛ ꯆꯥꯔꯕꯅꯤ꯫" ꯃꯄꯨꯔꯣꯏꯕꯒꯤ ꯋꯥꯐꯝꯗ ꯇꯥꯔꯥ ꯃꯊ꯭ꯋꯥꯏ ꯅꯨꯡꯉꯥꯏꯔꯝꯗꯦ꯫ ꯍꯟꯖꯤꯟ ꯍꯟꯖꯤꯟ ꯍꯥꯏꯔꯕꯁꯨ ꯇꯥꯕꯤꯔꯝꯗꯦ꯫ ꯃꯔꯝꯗꯤ ꯁꯦꯜ ꯄꯥꯏꯔꯛꯄꯒꯤ ꯍꯔꯤꯌꯥꯒꯤ ꯂꯝꯆꯠꯇ ꯑꯍꯣꯡꯕ ꯀꯌꯥ ꯂꯩꯕꯁꯤ ꯇꯥꯔꯥꯅ ꯈꯪꯂꯝꯃꯤ꯫ ꯅꯣꯡꯃꯒꯤ ꯑꯌꯨꯛ ꯑꯃꯗ ꯍꯔꯤꯌꯥꯅ ꯊꯕꯛ ꯆꯠꯊꯣꯛꯂꯨꯔꯒ ꯇꯥꯔꯥꯕꯨ ꯃꯁꯛ ꯎꯕ ꯐꯪꯗ꯭ꯔꯕꯗ "ꯇꯥꯔꯥ, ꯇꯥꯔꯥ" ꯍꯥꯏꯗꯨꯅ ꯀꯧꯗꯨꯅ ꯊꯤꯔꯨꯕꯗ ꯇꯥꯔꯥꯗꯤ ꯃꯍꯥꯛꯀꯤ ꯐꯃꯨꯡꯗ ꯅꯨꯡ ꯑꯣꯟꯗꯨꯅ ꯇꯨꯝꯂꯒ ꯂꯩꯕ ꯎꯔꯛꯂꯝꯃꯤ꯫ ꯐꯤꯕꯝꯗꯨ ꯎꯔꯨꯕꯗ ꯍꯔꯤꯌꯥ ꯃꯁꯥ ꯄꯨꯝꯕ ꯈꯪꯄ꯭ꯔꯦꯛ ꯈꯪꯂꯝꯃꯤ꯫ ꯀꯞꯂꯗꯨꯅ ꯇꯥꯔꯥꯕꯨ ꯍꯧꯗꯣꯛꯅꯕ ꯍꯣꯠꯅꯔꯝꯃꯤ꯫ ꯑꯗꯨꯕꯨ ꯅꯨꯡꯒꯤ ꯃꯨꯔꯇꯤ ꯑꯣꯜꯂꯕ ꯇꯥꯔꯥꯗꯤ ꯑꯗꯨꯃꯛ ꯇꯨꯃꯤꯟꯅ ꯂꯩꯔꯝꯃꯤ꯫ ꯄꯥꯝꯕꯩ ꯂꯩꯖꯗ꯭ꯔꯕ ꯍꯔꯤꯌꯥ ꯂꯪꯊꯣꯛꯂꯨꯔꯕ ꯀꯣꯔꯤ ꯆꯐꯨ ꯑꯗꯨ ꯀꯣꯏꯊꯤ ꯊꯤꯔꯝꯃꯤ꯫ ꯀꯥꯏꯅꯊꯪꯗ ꯂꯨꯈꯥꯛ ꯀꯣꯝꯗ ꯇꯥꯗꯨꯅ ꯂꯩꯕ ꯎꯔꯛꯂꯝꯃꯤ꯫ ꯃꯍꯥꯛꯅ ꯀꯣꯔꯤ ꯆꯐꯨ ꯑꯗꯨꯕꯨ ꯈꯨꯟꯒꯠꯂꯗꯨꯅ ꯃꯍꯥꯛꯅ ꯆꯠꯊꯈꯤꯕ ꯅꯨꯡꯁꯤ ꯍꯩꯇ꯭ꯔꯕ ꯊꯕꯛ ꯑꯗꯨꯒꯤꯗꯃꯛ ꯉꯥꯛꯄꯤꯅꯅꯕ ꯍꯥꯏꯖꯔꯝꯃꯤ꯫ ꯑꯗꯨꯕꯨ ꯀꯣꯔꯤ ꯆꯐꯨ ꯑꯗꯨꯗꯒꯤ ꯄꯤ ꯃꯔꯤꯛ ꯃꯔꯤꯛ ꯆꯤꯟꯊꯕ ꯎꯔꯛꯂꯝꯃꯤ꯫ ꯄꯥꯎꯈꯨꯝꯗꯤ ꯑꯃꯠꯇ ꯄꯤꯔꯛꯈꯤꯗ꯭ꯔꯦ꯫ ꯍꯔꯤꯌꯥꯅ ꯊꯣꯛꯈꯤꯕ ꯊꯧꯗꯣꯛ ꯄꯨꯝꯅꯃꯛ ꯌꯨꯝꯂꯣꯟ ꯀꯩꯔꯣꯟꯅꯕꯁꯤꯡꯗ ꯇꯝꯖꯔꯕꯁꯨ, ꯀꯅꯥꯃꯠꯇꯅ ꯃꯍꯥꯛꯀꯤ ꯋꯥꯐꯝ ꯊꯑꯣꯏꯅ ꯇꯥꯕꯤꯔꯝꯗꯦ꯫ ꯃꯔꯝꯗꯤ ꯃꯈꯣꯏꯅ ꯍꯥꯟꯅꯅ ꯃꯍꯥꯛꯄꯨ ꯋꯥꯔꯧꯈ꯭ꯔꯦ꯫ ꯃꯈꯣꯏꯅ ꯍꯥꯏꯔꯝꯃꯤ, "ꯏꯕꯨꯡꯉꯣ, ꯁꯦꯟꯖꯥꯎ ꯄꯥꯏꯕ ꯇꯣꯅꯥꯟꯕ, ꯅꯪꯒꯤꯕꯨ ꯀꯔꯤ ꯑꯋꯥꯠꯄ ꯂꯩꯕꯒꯦ? ꯃꯤꯠꯀꯨꯞꯇ ꯀꯣꯅꯨꯡ ꯁꯥꯕ ꯉꯝꯕ ꯅꯪꯅꯕꯣ ꯀꯔꯤꯒꯤ ꯀꯞꯂꯤꯕꯅꯣꯅꯦ? ꯅꯪꯒꯤ ꯊꯣꯏꯆꯠꯅꯕ ꯅꯇꯧ ꯑꯗꯨꯅ ꯂꯥꯟꯖꯗ꯭ꯔꯕꯤ ꯅꯍꯥꯛꯀꯤ ꯅꯨꯄꯤ ꯇꯥꯔꯥꯅ ꯅꯨꯡꯗꯨꯝ ꯑꯣꯟꯗꯨꯅ ꯇꯥꯔꯦꯗꯣ꯫ ꯃꯁꯤꯁꯨ ꯅꯍꯥꯛꯇꯤ ꯅꯨꯡꯉꯥꯏꯔꯝꯒꯅꯤ꯫ ꯅꯁꯛꯇꯣ ꯌꯦꯡꯅꯤꯡꯗꯦ꯫ ꯈꯨꯜꯁꯤ ꯊꯥꯗꯣꯛꯂꯒ ꯆꯠꯈ꯭ꯔꯣ꯫ ꯚꯨꯠ ꯄ꯭ꯔꯦꯠ ꯁꯥꯟꯅꯕ ꯍꯨꯔꯥꯟꯕ!" ꯂꯩꯀꯥꯏꯒꯤ ꯋꯥꯐꯝ ꯇꯥꯔꯒ ꯍꯔꯤꯌꯥ ꯄꯥꯝꯕꯩ ꯂꯩꯇꯗꯨꯅ ꯃꯁꯥ ꯃꯇꯣꯝꯇ ꯁꯤꯖꯔꯒꯦ ꯍꯥꯏꯗꯨꯅ ꯑꯆꯧꯕ ꯇꯨꯔꯦꯜ ꯇꯝꯅ ꯂꯥꯛꯂꯝꯃꯤ ꯑꯃꯁꯨꯡ ꯃꯁꯥꯒꯤ ꯃꯉꯛꯇ ꯊꯧꯔꯤ ꯑꯃꯗꯤ ꯅꯨꯡꯗꯨꯝ ꯀꯤꯁꯤꯟꯗꯨꯅ ꯑꯆꯧꯕ ꯇꯨꯔꯦꯜ ꯑꯗꯨꯗ ꯂꯪꯊꯅꯅꯕ ꯁꯦꯝ ꯁꯥꯔꯛꯂꯝꯃꯤ꯫ ꯃꯤꯠꯀꯨꯞ ꯑꯁꯤꯗ ꯏꯁꯤꯡꯒꯤ ꯏꯔꯥꯎꯈꯣꯜ ꯃꯔꯛꯇꯒꯤ ꯂꯥꯎꯔꯛꯂꯝꯃꯤ꯫ "ꯉꯥꯏꯈꯣ ꯍꯔꯤꯌꯥ, ꯅꯍꯥꯛꯅ ꯑꯗꯨꯝꯅ ꯁꯤꯔꯕꯁꯨ, ꯂꯥꯏꯕꯛ ꯊꯤꯕꯤ ꯀꯣꯔꯤ ꯆꯐꯨ ꯑꯣꯜꯂꯕꯤ ꯀꯅꯥꯒꯨꯝꯕꯤ ꯑꯃꯒꯤ ꯃꯐꯝꯗ ꯁꯛꯈꯤꯕ ꯋꯥꯁꯛꯇꯨ ꯀꯥꯎꯔꯕ꯭ꯔꯥ? ꯑꯗꯨꯒ ꯅꯨꯡ ꯑꯣꯟꯗꯨꯅ ꯂꯩꯔꯤꯕ ꯇꯥꯔꯥꯒꯤ ꯄꯨꯟꯁꯤꯅ ꯀꯝꯗꯧꯕ?" ꯈꯣꯟꯖꯦꯜꯗꯨ ꯇꯥꯕꯗ ꯍꯔꯤꯌꯥ ꯂꯩꯃꯥꯏꯗ ꯄꯗ꯭ꯔꯥꯛ ꯐꯝꯊꯔꯝꯃꯤ꯫ ꯃꯈꯨꯠ ꯑꯅꯤ ꯃꯀꯣꯛꯇ ꯄꯥꯏꯔꯗꯨꯅ "ꯑꯩꯕꯨ ꯀꯔꯤ ꯇꯧꯒꯗꯕꯅꯣ?" ꯍꯥꯏꯅ ꯀꯞꯂꯝꯃꯤ꯫ ꯏꯆꯦꯜ ꯑꯗꯨꯅ ꯍꯥꯏꯔꯛꯂꯝꯃꯤ꯫ "ꯆꯦꯜꯂꯤꯕ ꯏꯆꯦꯜ ꯑꯁꯤꯗ ꯅꯍꯥꯛꯀꯤ ꯅꯁꯥꯗ ꯌꯥꯎꯕ ꯈ꯭ꯋꯥꯏꯗꯒꯤ ꯄꯥꯝꯃꯨꯕ ꯄꯣꯠꯁꯛ ꯑꯃ ꯄꯤꯟꯗꯗꯥꯟ ꯄꯤꯕ ꯉꯝꯒꯗ꯭ꯔꯥ ꯍꯥꯏꯌꯨ꯫" ꯍꯔꯤꯌꯥꯅ ꯋꯥꯈꯜ ꯈꯜꯂꯕ ꯃꯇꯨꯡꯗ ꯃꯁꯥꯒꯤ ꯈꯨꯕꯥꯛ ꯃꯌꯥꯏꯗ ꯊꯥꯡꯅ ꯂꯦꯟꯊꯠꯇꯨꯅ ꯃꯗꯨꯗꯒꯤ ꯊꯣꯔꯛꯄ ꯏꯈꯦꯡ ꯑꯗꯨꯅ ꯏꯆꯦꯜ ꯑꯗꯨꯗ ꯇꯞ ꯇꯞ ꯇꯥꯍꯜꯂꯗꯨꯅ ꯍꯥꯏꯔꯝꯃꯤ, "ꯂꯧꯕꯤꯔꯣ, ꯑꯩꯒꯤ ꯑꯁꯦꯡꯕ ꯊꯃꯣꯏꯒꯤ ꯉꯝꯖꯕ ꯗꯥꯟ꯫" ꯃꯤꯠꯀꯨꯞ ꯑꯗꯨꯗ ꯏꯁꯤꯡ ꯃꯅꯨꯡꯗꯒꯤ ꯑꯍꯨꯝꯁꯨꯕ ꯁꯣꯖꯩꯗꯨ ꯊꯣꯔꯛꯇꯨꯅ ꯍꯔꯤꯌꯥꯗ ꯂꯧꯔꯣ ꯍꯥꯏꯔꯛꯂꯝꯃꯤ꯫ ꯑꯍꯨꯝꯁꯨꯕ ꯑꯔꯣꯏꯕ ꯁꯣꯖꯩ ꯐꯪꯂꯕꯗ ꯍꯔꯤꯌꯥ ꯌꯥꯝꯅ ꯊꯨꯅ ꯃꯌꯨꯝꯗ ꯆꯦꯜꯂꯛꯂꯝꯃꯤ꯫ ꯀꯣꯔꯤ ꯆꯐꯨ ꯑꯗꯨꯒꯤ ꯑꯔꯣꯏꯕ ꯁꯣ ꯍꯥꯡꯗꯣꯛꯂꯝꯃꯤ꯫ ꯈꯨꯗꯛꯇ ꯆꯐꯨ ꯑꯗꯨ ꯃꯁꯦꯛ ꯃꯉꯥꯜ ꯊꯣꯔꯛꯂꯝꯃꯤ꯫ ꯃꯁꯤꯒ ꯂꯣꯏꯅꯅ ꯆꯐꯨ ꯑꯗꯨ ꯃꯥꯡꯈ꯭ꯔꯦ꯫ ꯅꯤꯡꯊꯤꯖꯔꯕ ꯐꯤꯖꯦꯠ ꯂꯩꯇꯦꯡ ꯇꯧꯕꯤ ꯅꯨꯄꯤ ꯑꯃ ꯊꯣꯔꯛꯂꯝꯃꯤ, ꯑꯗꯨꯒ ꯍꯥꯏꯔꯛꯈꯤ, "ꯀꯞꯂꯒꯅꯨ ꯍꯔꯤꯌꯥ, ꯍꯧꯖꯤꯛꯇꯤ ꯅꯍꯥꯛꯀꯤ ꯑꯋꯥꯕ ꯃꯇꯝ ꯂꯣꯏꯔꯕꯅꯤ꯫ ꯑꯩꯍꯥꯛ ꯑꯇꯣꯞꯄ ꯂꯥꯏꯔꯦꯝꯕꯤ ꯑꯃ ꯅꯠꯇꯦ, ꯂꯩꯕꯥꯛ ꯑꯁꯤꯒꯤ ꯅꯤꯡꯊꯧꯒꯤ ꯃꯍꯥꯔꯥꯅꯤꯅꯤ꯫ ꯅꯣꯡꯃ ꯑꯩꯅ ꯃꯍꯥꯔꯥꯅꯤ ꯑꯣꯏꯕꯒꯤ ꯅꯥꯄꯜꯗ ꯎꯃꯪꯗ ꯂꯥꯏ ꯅꯤꯡꯗꯨꯅ ꯂꯩꯖꯕ ꯂꯥꯏꯅꯤꯡꯕ ꯃꯨꯅꯤ ꯑꯃꯕꯨ ꯃꯍꯥꯔꯥꯅꯤ ꯂꯥꯛꯂꯕ ꯐꯥꯎꯕ ꯃꯃꯤꯠ ꯎꯏꯁꯤꯟꯗꯨꯅ ꯐꯝꯗꯨꯅ ꯂꯩꯊꯣꯛꯄ ꯉꯝꯃꯤ꯫ ꯍꯧꯅꯕ ꯈꯪꯗꯦ ꯍꯥꯏꯗꯨꯅ ꯑꯩꯅ ꯆꯥꯈꯤꯕ ꯂꯨꯈꯥꯛ ꯆꯒꯨꯝ ꯃꯃꯥꯏꯗ ꯂꯪꯁꯤꯟꯕꯤꯈꯤ꯫ ꯃꯗꯨꯗ ꯁꯥꯎꯔꯕ ꯃꯨꯅꯤ ꯑꯗꯨꯅ ꯑꯩꯕꯨ ꯑꯚꯤꯁꯥꯞ ꯇꯧꯗꯨꯅ ꯀꯣꯔꯤ ꯆꯐꯨ ꯑꯣꯜꯍꯟꯗꯨꯅ ꯊꯝꯕꯤꯔꯝꯃꯤ꯫ ꯃꯇꯝ ꯑꯗꯨꯗ ꯑꯩꯅ ꯁꯣꯏꯈꯤꯕꯒꯤ ꯉꯥꯛꯄꯤꯌꯨ, ꯄ꯭ꯔꯥꯏꯆꯤꯠ ꯇꯥꯛꯄꯤꯔꯝꯃꯨ ꯍꯥꯏꯗꯨꯅ ꯀꯞꯇꯨꯅ ꯍꯥꯏꯖꯔꯕꯗ, ꯃꯨꯅꯤꯅ ꯅꯨꯡꯁꯤꯕꯤꯔꯗꯨꯅ ꯇꯥꯛꯄꯤꯔꯝꯃꯤ꯫ ꯍꯔꯤꯌꯥ ꯀꯧꯕ ꯌꯥꯝꯅ ꯂꯥꯏꯔꯕ ꯄꯨꯛꯆꯦꯜ ꯁꯦꯡꯕ ꯅꯨꯄꯥ ꯑꯃ ꯅꯣꯡꯃ ꯅꯅꯥꯛꯇ ꯌꯧꯔꯛꯀꯅꯤ꯫ ꯃꯗꯨꯅ ꯅꯍꯥꯛꯀꯤ ꯑꯋꯥꯕ ꯀꯣꯛꯄ ꯑꯣꯏꯌꯨ ꯍꯥꯏꯕꯤꯔꯝꯃꯤ꯫" ꯑꯁꯨꯝ ꯇꯧꯅ ꯃꯈꯣꯏ ꯑꯅꯤ ꯋꯥꯔꯤ ꯁꯥꯟꯅꯔꯤꯉꯩꯗ ꯅꯨꯡ ꯑꯣꯟꯗꯨꯅ ꯂꯩꯔꯝꯕ ꯇꯔꯥꯁꯨ ꯍꯥꯟꯅꯒꯨꯝ ꯇꯥꯏꯕꯪ ꯃꯤ ꯑꯣꯜꯂꯛꯇꯨꯅ ꯃꯈꯣꯏ ꯑꯍꯨꯝ ꯃꯍꯥꯔꯥꯅꯤꯅ ꯍꯥꯏꯖꯕꯒꯤ ꯃꯇꯨꯡ ꯏꯟꯅ ꯁꯅꯥ ꯀꯣꯅꯨꯡꯗ ꯌꯧꯔꯛꯂꯝꯃꯤ꯫ ꯃꯍꯥꯔꯥꯅꯤꯅ ꯅꯤꯡꯊꯧꯗ ꯍꯔꯤꯌꯥꯅ ꯄꯥꯡꯊꯣꯛꯈꯤꯕ ꯊꯕꯛ ꯊꯧꯔꯝ ꯀꯌꯥ ꯇꯝꯖꯗꯨꯅ ꯍꯔꯥꯎꯅ ꯄꯥꯎ ꯇꯝꯖꯔꯝꯃꯤ꯫ ꯃꯇꯝ ꯑꯁꯤꯗ ꯅꯤꯡꯊꯧꯅ ꯍꯥꯏꯔꯛꯈꯤ, "ꯅꯨꯡꯁꯤꯗ ꯏꯅꯥꯏ ꯑꯁꯥꯟꯕ ꯍꯔꯤꯌꯥ, ꯅꯍꯥꯛ ꯂꯩꯖꯕꯅ ꯉꯁꯤꯗꯤ ꯅꯤꯡꯊꯧ ꯑꯩꯅ ꯑꯩꯒꯤ ꯃꯥꯡꯈ꯭ꯔꯕ ꯃꯍꯥꯔꯥꯅꯤꯕꯨ ꯑꯃꯨꯛ ꯍꯟꯅ ꯎꯕ ꯐꯪꯖꯔꯦꯗꯣ꯫ ꯃꯁꯤꯒꯤꯗꯃꯛ ꯅꯍꯥꯛꯅ ꯑꯄꯥꯝꯕ ꯍꯥꯏꯌꯨ, ꯇꯥꯁꯤ꯫ ꯁꯅꯥ ꯄꯥꯝꯕ꯭ꯔꯥ, ꯂꯨꯄꯥ ꯄꯥꯝꯕ꯭ꯔꯥ, ꯐꯝꯅꯥꯏꯕ ꯑꯣꯏꯅꯤꯡꯕ꯭ꯔꯥ?" ꯍꯔꯤꯌꯥ ꯃꯈꯨꯠ ꯂꯣꯟꯅꯗꯨꯅ ꯈꯨꯔꯨꯝꯖꯔꯝꯃꯤ, ꯑꯗꯨꯒ ꯍꯥꯏꯔꯛꯂꯝꯃꯤ, "ꯃꯍꯥꯔꯥꯖ, ꯁꯅꯥ ꯂꯨꯄꯥ ꯂꯟ-ꯊꯨꯝ ꯄꯥꯝꯖꯗꯦ꯫ ꯃꯗꯨꯅ ꯑꯩꯒꯤ ꯋꯥꯔꯛꯄ ꯉꯝꯖꯗ꯭ꯔꯕ ꯊꯃꯣꯏꯕꯨ ꯃꯌꯥꯏ ꯀꯥꯍꯜꯂꯤ꯫ ꯑꯃꯔꯣꯝꯗ ꯀꯣꯅꯨꯡꯒꯤ ꯐꯝꯅꯥꯏꯕ ꯑꯣꯏꯕ ꯍꯥꯏꯕꯁꯤꯁꯨ ꯂꯥꯏꯔꯤꯛ ꯂꯥꯏꯁꯨ, ꯒ꯭ꯌꯥꯟ ꯂꯧꯁꯤꯡ ꯆꯪꯉꯤꯗꯣ꯫ ꯍꯪꯉꯣꯏ ꯂꯥꯌꯦꯡ ꯐꯥꯎꯕ ꯐꯪꯖꯗꯕ ꯅꯅꯥꯏ ꯑꯩꯒꯤ ꯏꯇꯤꯛ ꯏꯄꯥ ꯆꯥꯖꯔꯣꯏ꯫ ꯑꯩꯕꯨ ꯍꯥꯟꯅꯒꯨꯝ ꯑꯩꯒꯤ ꯈꯨꯡꯒꯪꯒꯤ ꯃꯤꯑꯣꯏꯁꯤꯡꯅ ꯅꯨꯡꯁꯤꯕꯤꯕ, ꯊꯥꯖꯕꯤꯕꯗꯨ ꯑꯃꯨꯛ ꯍꯟꯅ ꯄꯥꯝꯖꯩ꯫ ꯑꯩꯕꯨ ꯌꯨꯝꯗ ꯍꯟꯖꯅꯕ ꯑꯌꯥꯕꯗꯣ ꯄꯤꯅꯕꯤꯔꯣ꯫" ꯃꯍꯥꯛꯀꯤ ꯄꯥꯎꯈꯨꯝꯗ ꯅꯤꯡꯊꯧꯅ ꯄꯦꯜꯂꯗꯨꯅ ꯍꯥꯏꯔꯝꯃꯤ, "ꯍꯔꯤꯌꯥ, ꯅꯍꯥꯛꯀꯤ ꯄꯥꯎꯈꯨꯝ ꯇꯥꯕꯗ ꯅꯤꯡꯊꯧ ꯑꯩꯒꯤ ꯊꯃꯣꯏꯁꯦ ꯄꯨꯡꯄꯦꯟ ꯄꯦꯜꯂꯦ꯫ ꯅꯍꯥꯛꯅ ꯌꯥꯔꯕꯗꯤ ꯍꯌꯦꯡꯃꯛ ꯅꯤꯡꯊꯧ ꯑꯩꯕꯨ ꯅꯌꯨꯝꯗ ꯆꯥꯛ ꯆꯔꯥ ꯑꯃ ꯀꯧꯔꯣ꯫ ꯑꯗꯨꯒ ꯈꯨꯜꯒꯤ ꯃꯤꯁꯤꯡꯁꯨ ꯌꯥꯎꯍꯟꯅꯅꯕ ꯂꯩꯕꯥꯛ ꯄꯥꯎꯖꯦꯜ ꯄꯤꯈ꯭ꯔꯒꯦ꯫ ꯃꯗꯨꯒꯤ ꯑꯆꯪꯕ ꯁꯦꯜ ꯊꯨꯝ ꯅꯤꯡꯊꯧ ꯑꯩꯅ ꯄꯤꯒꯅꯤ꯫ ꯂꯣꯏꯅ ꯂꯣꯏꯅꯅ ꯅꯍꯥꯛꯄꯨ ꯉꯁꯤꯗꯒꯤꯗꯤ ꯀꯣꯅꯨꯡꯒꯤ ꯑꯋꯥꯠ ꯑꯄꯥ ꯌꯦꯡꯁꯤꯟꯅꯕ ꯐꯝꯊꯣꯟ ꯍꯥꯞꯂꯕꯅꯤ꯫" ꯃꯇꯧ ꯑꯁꯨꯝ ꯇꯧꯅ ꯍꯔꯤꯌꯥ ꯑꯃꯁꯨꯡ ꯇꯥꯔꯥ ꯃꯆꯥ ꯃꯁꯨ ꯄꯣꯛꯇꯨꯅ ꯅꯨꯡꯉꯥꯏ ꯌꯥꯏꯐꯅ ꯄꯥꯟꯈꯤꯔꯝꯃꯤ꯫ ꯋꯥꯔꯤꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟꯠ ꯇꯧꯕꯤꯔꯝꯃꯨ, ꯑꯃꯗꯤ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯁꯕꯁꯀ꯭ꯔꯥꯏꯕ ꯇꯧꯕꯤꯔꯝꯃꯨ꯫